ꯀꯩꯅꯤ ꯆꯤꯡꯅꯕ ꯁꯥꯅ ꯁꯟ ꯏꯔꯣꯏꯁꯤꯡ ꯆꯥꯔꯦ꯫ ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ ꯈꯣꯏꯔꯣꯛ ꯅꯦꯄꯥꯂꯤ ꯈꯨꯡꯒꯪꯗ ꯀꯩꯅꯤ ꯍꯥꯏꯅ ꯆꯤꯡꯅꯕ ꯃꯁꯛ ꯈꯪꯗꯕ ꯁꯥꯁꯤꯡꯅ ꯁꯟ ꯑꯃꯗꯤ ꯏꯔꯣꯏꯁꯤꯡ ꯆꯥꯊꯣꯛꯈ꯭ꯔꯦ ꯍꯥꯏꯔꯤ꯫ ꯄꯥꯎꯒꯤ ꯂꯤꯈꯨꯟ ꯑꯃꯅ ꯍꯥꯏ, ꯆꯌꯣꯜ ꯑꯃꯒꯤ ꯃꯃꯥꯡꯗ ꯈꯨꯡꯒꯪ ꯑꯗꯨꯗꯒꯤ ꯁꯟ ꯇꯔꯦꯠ ꯑꯃꯗꯤ ꯏꯔꯣꯏ ꯑꯍꯨꯝ ꯃꯊꯪ ꯃꯊꯪ ꯃꯥꯡꯕꯒꯤ ꯊꯧꯗꯣꯛ ꯂꯩꯈꯤ꯫ ꯃꯃꯥꯡ ꯊꯥꯒꯤ 28ꯗ ꯈꯨꯡꯒꯪꯁꯤꯡꯗ ꯀꯩꯒꯨꯝꯕ ꯁꯥꯒꯤ ꯈꯣꯡꯒꯨꯜ ꯑꯃꯗꯤ ꯁꯟ ꯏꯔꯣꯏꯁꯤꯡ ꯑꯗꯨꯒꯤ ꯃꯀꯣꯛ ꯊꯪꯕ ꯁꯔꯨꯛꯁꯤꯡ ꯎꯃꯪꯒꯤ ꯃꯅꯨꯡ ꯍꯟꯖꯤꯟꯕ ꯃꯐꯝꯁꯤꯡꯗ ꯊꯦꯡꯅꯈꯤ꯫ ꯁꯟ ꯑꯃꯗꯤ ꯏꯔꯣꯏꯁꯤꯡ ꯑꯗꯨ ꯀꯩꯒꯨꯝꯕ ꯃꯁꯛ ꯈꯪꯗꯕ ꯁꯥ ꯃꯈꯜ ꯑꯗꯨꯅ ꯆꯥꯊꯣꯛꯈꯤꯕ ꯑꯣꯏꯒꯅꯤ ꯍꯥꯏꯅ ꯊꯥꯖꯅꯔꯤ꯫ ꯗꯤꯕꯤꯖꯅꯦꯜ ꯐꯣꯔꯦꯁ ꯑꯣꯐꯤꯁꯥꯔ ꯕꯤꯁꯅꯨꯄꯨꯔꯅ ꯂꯨꯆꯤꯡꯕ ꯃꯤꯑꯣꯏꯁꯤꯡ ꯈꯣꯏꯔꯣꯛ ꯅꯦꯄꯥꯂꯤ ꯈꯨꯟꯗ ꯆꯪꯁꯤꯟꯗꯨꯅ ꯃꯁꯛ ꯈꯪꯗꯕ ꯁꯥꯒꯤ ꯈꯣꯡꯒꯨꯜ ꯑꯃꯗꯤ ꯁꯟ ꯏꯔꯣꯏꯒꯤ ꯃꯀꯣꯛꯁꯤꯡ ꯑꯗꯨ ꯌꯦꯡꯁꯤꯜꯂꯨꯔꯦ ꯍꯥꯏꯅ ꯄꯥꯎ ꯑꯁꯤꯅ ꯃꯈꯥ ꯇꯥꯅ ꯐꯣꯡꯗꯣꯔꯛꯂꯤ꯫ ꯑꯗꯨꯒ ꯑꯇꯣꯞꯄ ꯄꯥꯎ ꯑꯃꯅ, ꯊꯧꯕꯥꯜ ꯗꯤꯁꯇ꯭ꯔꯤꯛꯇ ꯑꯐ꯭ꯔꯤꯀꯥꯟ ꯁ꯭ꯋꯥꯏꯟ ꯐꯤꯚꯔ ꯊꯦꯡꯅꯔꯦ꯫ ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯕ ꯁꯂꯨꯡꯐꯝ ꯈꯨꯜꯒꯤ ꯃꯐꯝ ꯈꯔꯗ ꯂꯣꯏꯕ ꯑꯣꯛꯁꯤꯡꯗ ASF ꯍꯥꯏꯕꯗꯤ ꯑꯐ꯭ꯔꯤꯀꯥꯟ ꯁ꯭ꯋꯥꯏꯟ ꯐꯤꯚꯔ ꯚꯥꯏꯔꯁꯅ ꯅꯥꯕ ꯊꯦꯡꯅꯕꯗꯒꯤ ꯗꯤꯁꯇ꯭ꯔꯤꯛ ꯑꯁꯤꯒꯤ ꯃꯅꯨꯡ ꯆꯟꯕ ꯃꯐꯝ ꯈꯔꯗ ꯆꯦꯛꯁꯤꯟ ꯊꯧꯔꯥꯡ ꯂꯧꯈꯠꯈ꯭ꯔꯦ꯫ ꯑꯗꯨꯒ ꯑꯇꯣꯞꯄ ꯄꯥꯎ ꯑꯃꯅ, ꯖꯨꯀꯣ ꯑꯦꯔꯤꯌꯥꯗ ꯃꯩ ꯃꯨꯊꯠꯄꯒꯤ ꯑꯀꯟꯕ ꯊꯕꯛꯁꯤꯡ ꯆꯠꯊꯔꯤ꯫ ꯍꯧꯈꯤꯕ ꯅꯨꯃꯤꯠ 4ꯅꯤꯔꯣꯝꯒꯤ ꯃꯃꯥꯡꯗꯒꯤ ꯁꯦꯅꯥꯄꯇꯤ ꯗꯤꯁꯇ꯭ꯔꯤꯛꯀꯤ ꯖꯨꯀꯣ ꯇꯝꯄꯥꯛꯀꯤ ꯆꯤꯡꯁꯥꯡ ꯅꯥꯄꯣꯝꯗ ꯄꯥꯛ ꯁꯟꯅ ꯃꯩ ꯆꯥꯛꯂꯛꯈꯤꯕ ꯑꯗꯨ ꯃꯨꯊꯠꯄꯒꯤ ꯑꯀꯟꯕ ꯊꯕꯛ ꯆꯠꯊꯈ꯭ꯔꯦ꯫ ꯑꯃꯔꯣꯝꯗꯅ, ꯅꯥꯒꯥꯂꯦꯟ ꯑꯃꯗꯤ ꯃꯅꯤꯄꯨꯔꯒꯤ ꯃꯔꯛꯇ ꯂꯝꯒꯤ ꯆꯌꯦꯠꯅꯔꯤꯕꯁꯤꯡ ꯖꯣꯏꯟ ꯁꯔꯚꯦ ꯇꯧꯔꯁꯤ ꯍꯥꯏꯕ ꯋꯥꯐꯝ ꯁ꯭ꯇꯦꯠꯀꯤ ꯆꯤꯐ ꯃꯤꯅꯤꯁꯇꯔ ꯑꯦꯟ ꯕꯤꯔꯦꯟꯅ ꯅꯥꯒꯥꯂꯦꯟꯒꯤ ꯆꯤꯐ ꯃꯤꯅꯤꯁꯇꯔ ꯅꯦꯐ꯭ꯌꯨ ꯔꯤꯑꯣꯗ ꯊꯝꯈ꯭ꯔꯦ꯫ ꯖꯨꯀꯣꯒꯤ ꯑꯀꯣꯏꯕ ꯆꯤꯡꯁꯥꯡꯗ ꯃꯩ ꯆꯥꯛꯈꯤꯕꯒꯤ ꯃꯔꯤꯅꯤꯁꯨꯕ ꯅꯨꯃꯤꯠꯇ ꯅꯦꯁꯅꯦꯜ ꯗꯤꯖꯥꯁꯇꯔ ꯔꯦꯁꯄꯣꯟꯁ ꯐꯣꯔꯁ, NDRFꯀꯤ ꯄꯥꯔꯁꯣꯅꯦꯜ 59, ꯁ꯭ꯇꯦꯠ ꯗꯤꯖꯥꯁꯇꯔ ꯔꯦꯁꯄꯣꯟꯁ ꯐꯣꯔꯁ, SDRFꯀꯤ ꯄꯥꯔꯁꯣꯅꯦꯜ 35, ꯃꯅꯤꯄꯨꯔ ꯐꯥꯌꯔ ꯁꯥꯔꯚꯤꯁ ꯑꯃꯁꯨꯡ ꯃꯅꯤꯄꯨꯔ ꯄꯨꯂꯤꯁ ꯄꯥꯔꯁꯣꯅꯦꯜ 32 ꯌꯥꯎꯅ ꯃꯥꯎꯟꯠ ꯏꯁꯣ ꯍꯥꯏꯕꯗꯤ ꯇꯦꯅꯤꯄꯨ ꯍꯤꯜ ꯔꯦꯟꯖꯀꯤ ꯃꯈꯥ ꯊꯪꯕ ꯁꯔꯨꯛꯁꯤꯡꯗ ꯆꯥꯛꯂꯤꯕ ꯃꯩ ꯃꯨꯊꯠꯅꯕꯒꯤ ꯑꯀꯟꯕ ꯊꯕꯛ ꯂꯧꯈꯠꯂꯤ꯫ ꯃꯩ ꯃꯨꯊꯠꯄꯒꯤ ꯊꯕꯛꯇ ꯏꯟꯗꯤꯌꯥꯟ ꯑꯦꯌꯔ ꯐꯣꯔꯁꯀꯤ ꯍꯦꯂꯤꯀꯣꯞꯇꯔ Mi-17 V5 ꯑꯅꯤ ꯁꯤꯖꯤꯟꯅꯗꯨꯅ ꯅꯣꯡꯊꯛꯇꯒꯤ ꯏꯁꯤꯡ ꯀꯥꯞꯊꯔꯤ꯫ ꯍꯦꯂꯤꯀꯣꯞꯇꯔ ꯑꯅꯤ ꯑꯗꯨꯅ ꯉꯔꯥꯡ ꯅꯨꯡꯊꯤꯜ ꯄꯨꯡ 1 ꯇꯥꯕ ꯐꯥꯎꯕꯗ ꯅꯤꯄꯥꯜꯂꯛ ꯍꯟꯅ ꯏꯁꯤꯡ ꯍꯣꯟꯗꯨꯅ ꯅꯣꯡꯊꯛꯇꯒꯤ ꯏꯁꯤꯡ ꯆꯥꯏꯕꯒꯤ ꯊꯕꯛ ꯆꯠꯊꯔꯤ꯫ ꯅꯨꯡꯊꯤꯜꯗ ꯑꯇꯣꯞꯄ ꯏꯟꯗꯤꯌꯥꯟ ꯑꯦꯌꯔ ꯐꯣꯔꯁꯀꯤ ꯍꯦꯂꯤꯀꯣꯞꯇꯔ ꯑꯃꯁꯨ ꯃꯩ ꯃꯨꯊꯠꯄꯒꯤ ꯊꯕꯛꯇ ꯁꯤꯖꯤꯟꯅꯈꯤ꯫ ꯖꯨꯀꯣ ꯇꯝꯄꯥꯛꯀꯤ ꯆꯤꯡꯁꯥꯡ ꯅꯥꯄꯣꯝꯗ ꯄꯥꯛ ꯁꯟꯅ ꯃꯩ ꯆꯥꯛꯂꯛꯄ ꯑꯗꯨꯅ ꯃꯔꯝ ꯑꯣꯏꯗꯨꯅ ꯍꯧꯖꯤꯛ ꯍꯧꯖꯤꯛ ꯃꯥꯎꯗ ꯁ꯭ꯇꯦꯁꯟ ꯇꯧꯗꯨꯅ ꯂꯩꯔꯤꯕ PHE minister ꯂꯣꯁꯤ ꯗꯤꯈꯣꯅ ꯃꯩ ꯃꯨꯊꯠꯄꯒꯤ ꯊꯕꯛꯁꯤꯡ ꯑꯗꯨ ꯀꯨꯞꯅ ꯌꯦꯡꯁꯤꯜꯂꯤ꯫ ꯃꯤꯅꯤꯁꯇꯔꯅ ꯆꯤꯌꯥꯔ ꯂꯧꯗꯨꯅ ꯁꯦꯅꯥꯄꯇꯤ ꯗꯤꯁꯇ꯭ꯔꯤꯛ ꯑꯦꯗꯃꯤꯅꯤꯁꯇ꯭ꯔꯦꯁꯟꯒꯤ ꯃꯤꯍꯨꯠꯁꯤꯡ, ꯄꯨꯂꯤꯁ, NDRF, SDRF ꯑꯃꯁꯨꯡ ꯐꯥꯌꯔ ꯁꯥꯔꯚꯤꯁꯀꯤ ꯃꯤꯍꯨꯠꯁꯤꯡ ꯌꯥꯎꯅ ꯍꯧꯖꯤꯛ ꯑꯣꯏꯔꯤꯕ ꯐꯤꯕꯝꯒꯤ ꯃꯇꯥꯡꯗ ꯀꯨꯞꯅ ꯈꯟꯅꯈ꯭ꯔꯦ꯫ ꯃꯤꯐꯝ ꯑꯗꯨꯗ ꯃꯥꯎꯟꯠ ꯏꯁꯣꯒꯤ ꯅꯣꯡꯄꯣꯛ ꯊꯪꯕ ꯁꯔꯨꯛꯇ ꯕꯦꯁ ꯀꯦꯝꯞ ꯑꯃ ꯍꯥꯡꯗꯣꯛꯅꯕ ꯋꯥꯔꯦꯞ ꯂꯧꯈꯤ꯫ ꯕꯦꯁ ꯀꯦꯝꯞ ꯑꯗꯨꯗ ꯁꯤꯖꯤꯟꯅꯒꯗꯕ ꯗꯔꯀꯥꯔ ꯑꯣꯏꯕ ꯇꯦꯟꯠꯁꯤꯡ ꯁꯄ꯭ꯂꯥꯏ ꯇꯧꯅꯕ ꯑꯃꯗꯤ ꯇꯦꯟꯠꯁꯤꯡ ꯑꯗꯨ ꯗꯤꯁꯇ꯭ꯔꯤꯛ ꯄꯨꯂꯤꯁꯀꯤ ꯒꯥꯔꯤꯁꯤꯡꯅ ꯃꯐꯝ ꯑꯗꯨ ꯇꯥꯟꯅ ꯄꯨꯅꯕꯁꯨ ꯈꯟꯅꯈꯤ꯫ ꯃꯩ ꯆꯥꯛꯂꯤꯕꯒꯤ ꯃꯑꯣꯡ ꯃꯇꯧ ꯑꯃꯗꯤ ꯂꯦꯟꯁꯀꯦꯞꯅꯆꯤꯡꯕ ꯅꯤꯡꯊꯤꯅ ꯈꯪꯗꯣꯛꯄꯒ ꯂꯣꯏꯅꯅ ꯃꯥꯎꯟꯠ ꯏꯁꯣ ꯔꯦꯟꯖꯀꯤ ꯑꯅꯤꯁꯨꯕ ꯑꯃꯁꯨꯡ ꯑꯍꯨꯝꯁꯨꯕ ꯃꯥꯎꯟꯇꯦꯟꯒꯤ ꯃꯅꯨꯡ ꯄꯨꯟꯅ ꯀꯤꯂꯣꯃꯤꯇꯔ ꯃꯈꯥꯏꯒꯤ ꯑꯁꯥꯡꯕ ꯃꯐꯝꯁꯤꯡꯗ ꯍꯧꯔꯤꯕ ꯐꯣꯔꯦꯁꯠ ꯚꯦꯖꯤꯇꯦꯁꯟꯁꯤꯡ ꯁꯦꯅꯥꯄꯇꯤ ꯗꯤꯁꯇ꯭ꯔꯤꯛ ꯄꯨꯂꯤꯁ, ꯐꯥꯌꯔ ꯁꯥꯔꯚꯤꯁ ꯑꯃꯁꯨꯡ ꯂꯣꯀꯦꯜ ꯚꯣꯂꯟꯇꯤꯌꯔꯁꯤꯡꯅ ꯀ꯭ꯂꯤꯌꯥꯔ ꯇꯧꯈ꯭ꯔꯦ ꯍꯥꯏꯔꯤ꯫ ꯀꯝꯕꯥꯏꯟ ꯇꯤꯝ ꯑꯗꯨꯅ ꯂꯩꯉꯣꯏ ꯑꯃꯗꯤ ꯐꯥꯌꯔ ꯑꯦꯛꯁꯇꯤꯡꯒ꯭ꯋꯤꯁꯔ ꯁꯤꯖꯤꯟꯅꯗꯨꯅ ꯅꯣꯡꯄꯣꯛ ꯊꯪꯕ ꯁꯔꯨꯛꯇ ꯃꯩ ꯂꯥꯟꯁꯤꯜꯂꯛꯄ ꯃꯄꯨꯡ ꯐꯥꯅ ꯊꯤꯡꯕ ꯉꯝꯈ꯭ꯔꯦ꯫ ꯑꯗꯨꯝ ꯑꯣꯏꯅꯃꯛ, ꯃꯥꯎꯟꯠ ꯏꯁꯣ ꯔꯦꯟꯖꯀꯤ ꯃꯈꯥ ꯊꯪꯕ ꯑꯃꯁꯨꯡ ꯅꯣꯡꯆꯨꯞ ꯊꯪꯕ ꯁꯔꯨꯛꯇ ꯍꯧꯖꯤꯛꯁꯨ ꯂꯦꯞꯇꯅ ꯃꯩ ꯆꯥꯛꯄꯒ ꯂꯣꯏꯅꯅ ꯑꯦꯀꯔ 200ꯔꯣꯝꯗ ꯍꯧꯕ ꯎ ꯄꯥꯝꯕꯤꯁꯤꯡ ꯑꯃꯗꯤ ꯃꯅꯥ ꯃꯁꯤꯡꯁꯤꯡ ꯎꯠ ꯑꯣꯟꯈ꯭ꯔꯦ ꯍꯥꯏꯔꯤ꯫ ꯍꯧꯖꯤꯛ ꯍꯧꯖꯤꯛ ꯃꯅꯤꯄꯨꯔꯒꯤ ꯃꯥꯎꯟꯠ ꯏꯁꯣꯒꯤ ꯃꯩ ꯆꯥꯛꯂꯤꯕ ꯃꯐꯝ ꯑꯗꯨ ꯌꯥꯝꯅ ꯉꯝꯕ ꯆꯤꯡ ꯑꯣꯏꯕꯅ ꯆꯪꯁꯤꯟꯕꯗ ꯌꯥꯝꯅ ꯅꯥꯇꯩ ꯆꯥꯗꯕ ꯃꯐꯝ ꯑꯣꯏ ꯍꯥꯏꯔꯤ꯫ ꯅꯤꯡꯁꯤꯡꯕ ꯌꯥꯕꯗꯤ, ꯂꯥꯏꯕꯛ ꯊꯤꯕ ꯃꯩ ꯆꯥꯛꯄꯒꯤ ꯊꯧꯗꯣꯛ ꯑꯗꯨ ꯃꯃꯥꯡ ꯆꯍꯤ ꯁꯣꯛ 2020ꯒꯤ ꯗꯤꯁꯦꯝꯕꯔ 29ꯒꯤ ꯑꯉꯟꯕ ꯁꯔꯨꯛꯇꯒꯤ ꯍꯧꯔꯛꯈꯤꯕꯅꯤ꯫ ꯃꯊꯪꯒꯤ ꯅꯨꯃꯤꯠꯇ ꯃꯥꯎ ꯄꯨꯂꯤꯁ, ꯐꯣꯔꯦꯁꯠ ꯗꯤꯄꯥꯔꯠꯃꯦꯟꯠ ꯑꯃꯁꯨꯡ ꯃꯥꯎ ꯑꯦꯔꯤꯌꯥꯗ ꯂꯩꯔꯤꯕ ꯂꯣꯀꯦꯜ ꯚꯣꯂꯟꯇꯤꯌꯔꯁꯤꯡ ꯄꯨꯟꯅ ꯃꯤꯑꯣꯏ 130ꯔꯣꯝ ꯆꯪꯁꯤꯟꯗꯨꯅ ꯃꯩ ꯆꯥꯛꯄ ꯁꯟꯗꯣꯔꯛꯄ ꯊꯤꯡꯅꯕꯒꯤ ꯊꯕꯛ ꯂꯧꯈꯠꯇꯨꯅ ꯂꯥꯛꯈꯤꯕꯅꯤ꯫ ꯂꯥꯏꯕꯛ ꯊꯤꯕꯗꯤ ꯆꯤꯡꯒꯤ ꯂꯝ ꯑꯣꯏꯕꯅ ꯅꯨꯡꯁꯤꯠ ꯀꯟꯕ ꯑꯃꯗꯤ ꯃꯣꯡꯁꯣꯡꯅꯆꯤꯡꯕ ꯄꯨꯝꯅꯃꯛ ꯀꯪꯕꯅ ꯃꯩ ꯆꯥꯛꯄꯒꯤ ꯈꯣꯡꯖꯦꯜ ꯌꯥꯡꯈꯠꯂꯛꯄ ꯍꯦꯟꯒꯠꯂꯛꯈꯤꯕꯅꯤ꯫ ꯗꯤꯁꯦꯝꯕꯔ 31ꯒꯤ ꯑꯌꯨꯛꯇ ꯁꯦꯅꯥꯄꯇꯤ SPꯒꯤ ꯃꯤꯠꯌꯦꯡ ꯃꯈꯥꯗ ꯃꯈꯥ ꯇꯥꯅ ꯐꯥꯌꯔ ꯁꯥꯔꯚꯤꯁꯀꯤ ꯖꯣꯏꯟꯠ ꯗꯥꯏꯔꯦꯛꯇꯔꯅ ꯂꯨꯆꯤꯡꯕ ꯑꯦꯗꯤꯁꯅꯦꯜ SP ꯑꯍꯨꯝ ꯌꯥꯎꯕ ꯑꯃꯗꯤ ꯂꯣꯀꯦꯜ ꯚꯣꯂꯟꯇꯤꯌꯔ 150 ꯆꯪꯁꯤꯟꯗꯨꯅ ꯃꯩ ꯆꯥꯛꯄ ꯁꯟꯗꯣꯔꯛꯄ ꯊꯤꯡꯕꯒꯤ ꯊꯕꯛ ꯆꯠꯊꯈꯤꯕꯅꯤ꯫ ꯆꯤꯐ ꯃꯤꯅꯤꯁꯇꯔ N ꯕꯤꯔꯦꯟꯅ chief secretary doctor Rajesh Kumar ꯑꯃꯁꯨꯡ DGP LM ꯈꯧꯇꯦꯒ ꯂꯣꯏꯅꯅ ꯗꯤꯁꯦꯝꯕꯔ 31ꯗ ꯃꯩ ꯆꯥꯛꯂꯤꯕ ꯑꯗꯨꯒꯤ ꯑꯦꯔꯤꯌꯦꯜ ꯁꯔꯚꯦ ꯇꯧꯈꯤꯕꯅꯤ꯫ ꯆꯩꯔꯛ ꯑꯁꯤꯗ ꯖꯨꯀꯣ ꯇꯝꯄꯥꯛꯀꯤ ꯅꯥꯒꯥꯂꯦꯟ ꯂꯣꯝ ꯊꯪꯕ ꯁꯔꯨꯛꯇꯒꯤ ꯍꯧꯔꯛꯄ ꯃꯩ ꯃꯅꯤꯄꯨꯔꯒꯤ ꯈ꯭ꯋꯥꯏꯗꯒꯤ ꯋꯥꯡꯕ ꯏꯁꯣ ꯆꯤꯡ ꯋꯥꯏꯁꯤꯜꯂꯛꯂꯤꯕ ꯊꯧꯗꯣꯛ ꯑꯁꯤꯒꯤ ꯃꯇꯥꯡꯗ ꯆꯤꯐ ꯁꯦꯀ꯭ꯔꯦꯇꯔꯤ ꯗꯥꯛꯇꯔ ꯔꯥꯖꯦꯁ ꯀꯨꯃꯥꯔꯅ ꯄ꯭ꯔꯤꯁꯥꯏꯗ ꯇꯧꯗꯨꯅ ꯄꯥꯡꯊꯣꯛꯈꯤꯕ ꯃꯤꯐꯝ ꯑꯃꯅ ꯃꯐꯝ ꯑꯗꯨꯗ ꯃꯅꯤꯄꯨꯔ ꯁ꯭ꯇꯦꯠ ꯑꯥꯔꯝ ꯄꯨꯂꯤꯁꯀꯤ ꯀꯥꯡꯕꯨꯁꯤꯡ ꯊꯝꯅꯕ ꯋꯥꯔꯦꯞ ꯂꯧꯈ꯭ꯔꯦ꯫ ꯄꯥꯎꯒꯤ ꯂꯤꯈꯨꯜ ꯑꯃꯅ ꯍꯥꯏ, ꯃꯩ ꯀꯟꯕꯒꯤ ꯊꯕꯛꯇ ꯃꯈꯜ ꯑꯃꯠꯇꯒꯤ ꯑꯄꯟꯕ ꯊꯣꯛꯇꯅꯕ ꯃꯐꯝ ꯑꯗꯨꯗ ꯁ꯭ꯇꯦꯠ ꯑꯥꯔꯝ ꯄꯨꯂꯤꯁ ꯊꯝꯒꯗꯕꯅꯤ꯫ ꯑꯃꯔꯣꯝꯗ, ꯁꯦꯅꯥꯄꯇꯤꯒꯤ DC Th Kiran ꯀꯨꯃꯥꯔꯅ ꯂꯨꯆꯤꯡꯕ ꯗꯤꯁꯇ꯭ꯔꯤꯛ ꯄꯨꯂꯤꯁꯀꯤ ꯑꯣꯐꯤꯁꯥꯔꯁꯤꯡ, ꯃꯥꯎ ꯀꯥꯎꯟꯁꯤꯜ, ꯃꯥꯎ ꯁ꯭ꯇꯨꯗꯦꯟꯠ ꯌꯨꯅꯤꯌꯟ ꯑꯃꯁꯨꯡ ꯁꯣꯡꯁꯣꯡ ꯈꯨꯡꯒꯪꯒꯤ ꯆꯦꯌꯔꯃꯦꯟ ꯌꯥꯎꯕ ꯃꯤꯑꯣꯏ ꯀꯥꯡꯕꯨ ꯑꯃ ꯃꯩ ꯆꯥꯛꯂꯤꯕ ꯃꯐꯝ ꯑꯗꯨ ꯌꯦꯡꯁꯤꯟꯅꯕ ꯆꯪꯁꯤꯟꯕꯒꯤ ꯂꯝꯕꯤꯗ ꯁꯥꯎꯗꯔꯟ ꯑꯪꯒꯥꯃꯤ ꯄꯤꯄꯜꯁ ꯑꯣꯔꯒꯅꯥꯏꯖꯦꯁꯟ, ꯁꯥꯄꯣꯒꯤ ꯊꯧꯃꯤꯁꯤꯡꯅ ꯑꯊꯤꯡꯕ ꯄꯤꯔꯛꯈꯤ ꯍꯥꯏꯔꯤ꯫ ꯁꯥꯄꯣꯒꯤ ꯀꯥꯡꯕꯨ ꯑꯗꯨꯗ DCꯅ ꯂꯝꯒꯤ ꯆꯌꯦꯠꯅꯕꯒꯤ ꯋꯥꯐꯝ ꯑꯗꯨꯒꯤ ꯅꯠꯇꯦ, ꯃꯩ ꯆꯥꯛꯂꯤꯕ ꯑꯁꯤ ꯀꯟꯅꯕꯒꯤ ꯌꯦꯡꯁꯤꯟꯕ ꯂꯥꯛꯄꯅꯤ ꯍꯥꯏꯕꯗꯒꯤ ꯍꯟꯗꯣꯛꯈꯤ ꯍꯥꯏꯅꯁꯨ ꯄꯥꯎꯒꯤ ꯂꯤꯈꯨꯟ ꯑꯃꯅ ꯐꯣꯡꯗꯣꯔꯛꯂꯤ꯫ ꯍꯧꯖꯤꯛ ꯏꯁꯣ ꯆꯤꯡꯗ ꯃꯩ ꯆꯥꯛꯂꯤꯕ ꯑꯁꯤ ꯀꯜꯍꯧꯗ꯭ꯔꯕꯗꯤ ꯌꯥꯡꯈꯨꯂꯦꯟ ꯑꯃꯗꯤ ꯋꯤꯂꯣꯡꯅꯆꯤꯡꯕ ꯈꯨꯡꯒꯪꯁꯤꯡꯁꯨ ꯋꯥꯏꯔꯛꯀꯅꯤ ꯍꯥꯏꯅ ꯄꯥꯅꯔꯤ ꯍꯥꯏꯔꯤ꯫ ꯑꯃꯔꯣꯝꯗ, ꯁ꯭ꯇꯦꯠ ꯆꯤꯐ ꯃꯤꯅꯤꯁꯇꯔ N ꯕꯤꯔꯦꯟꯅ ꯑꯣꯏꯔꯛꯂꯤꯕ ꯐꯤꯕꯝꯒꯤ ꯃꯇꯥꯡꯗ ꯌꯨꯅꯤꯌꯟ ꯗꯣꯅꯔ ꯃꯤꯅꯤꯁꯇꯔ ꯗꯥꯛꯇꯔ ꯖꯤꯇꯦꯟꯗ꯭ꯔꯗ ꯅꯠꯇꯅ ꯌꯨꯅꯤꯌꯟ ꯍꯣꯝ ꯃꯤꯅꯤꯁꯇꯔ ꯑꯃꯤꯠ ꯁꯥꯍꯒꯁꯨ ꯋꯥꯔꯤ ꯁꯥꯟꯅꯗꯨꯅ ꯃꯊꯧ ꯇꯥꯕ ꯊꯕꯛ ꯄꯨꯝꯅꯃꯛ ꯄꯥꯏꯈꯠꯄꯤꯅꯕ ꯋꯥꯐꯝ ꯊꯝꯈꯤꯕꯒ ꯂꯣꯏꯅꯅ ꯌꯨꯅꯤꯌꯟ ꯍꯣꯝ ꯃꯤꯅꯤꯁꯇꯔꯅ ꯇꯧꯕ ꯌꯥꯕ ꯇꯧꯒꯅꯤ ꯍꯥꯏꯕꯒꯤ ꯊꯥꯖꯕ ꯄꯤꯔꯛꯂꯦ ꯍꯥꯏꯔꯤ꯫ ꯑꯇꯣꯞꯄ ꯄꯥꯎ ꯑꯃꯅ, ꯃꯩ ꯆꯥꯛꯄ ꯀꯟꯕ ꯊꯕꯛ ꯂꯧꯈꯠꯄꯗ ꯅꯥꯒꯥꯂꯦꯟꯒꯤ ꯑꯪꯒꯥꯃꯤꯅ ꯌꯦꯠꯁꯤꯜꯂꯛꯄꯒꯤ ꯃꯇꯥꯡꯗ ꯂꯝꯒꯤ ꯃꯇꯥꯡꯗ ꯆꯌꯦꯠꯅꯕ ꯂꯩꯔꯤꯕ ꯄꯨꯝꯅꯃꯛ ꯑꯊꯨꯕ ꯃꯇꯝꯗ ꯖꯣꯏꯟꯠ ꯁꯔꯚꯦ ꯇꯧꯗꯨꯅ ꯂꯣꯏꯁꯤꯟꯅꯕ ꯊꯕꯛ ꯂꯧꯈꯠꯁꯤ ꯍꯥꯏꯕ ꯋꯥꯐꯝ ꯆꯤꯐ ꯃꯤꯅꯤꯁꯇꯔ N ꯕꯤꯔꯦꯟꯅ ꯅꯥꯒꯥꯂꯦꯟꯒꯤ ꯆꯤꯐ ꯃꯤꯅꯤꯁꯇꯔ ꯅꯦꯐ꯭ꯌꯨ ꯔꯤꯑꯣꯗ ꯊꯝꯈ꯭ꯔꯦ꯫ ꯄꯟꯕ ꯌꯥꯕꯗꯤ, ꯃꯅꯤꯄꯨꯔ ꯑꯃꯗꯤ ꯅꯥꯒꯥꯂꯦꯟꯒꯤ ꯂꯣꯟꯅꯕꯗ ꯂꯩꯕ ꯉꯝꯈꯩ ꯑꯦꯔꯤꯌꯥꯒꯤ ꯇꯣꯉꯥꯟ ꯇꯣꯉꯥꯟꯕ ꯃꯐꯝꯁꯤꯡꯗ ꯂꯝ ꯃꯄꯨ ꯑꯣꯏꯕ ꯑꯣꯏꯗꯕꯒꯤ ꯃꯇꯥꯡꯗ ꯑꯆꯧꯕ ꯆꯌꯦꯠꯅꯕꯁꯤꯡ ꯆꯍꯤ ꯀꯌꯥꯒꯤ ꯃꯃꯥꯡꯗꯒꯤ ꯂꯩꯔꯛꯄꯒ ꯂꯣꯏꯅꯅ ꯂꯣꯟꯅꯕꯗ ꯂꯩꯕ ꯈꯨꯟꯖꯥꯁꯤꯡꯒꯤ ꯃꯔꯛꯇ ꯉꯥꯏꯍꯥꯛ ꯂꯩꯇꯅ ꯅꯤꯡꯉꯥꯏ ꯁꯪꯗꯥꯅꯕꯒꯤ ꯊꯧꯗꯣꯛꯁꯤꯡ ꯊꯣꯛꯇꯨꯅ ꯂꯥꯛꯈꯤꯕꯅꯤ꯫ ꯍꯧꯖꯤꯛ ꯀꯟꯅ ꯃꯩ ꯆꯥꯛꯂꯤꯕ ꯖꯨꯀꯣ ꯑꯦꯔꯤꯌꯥ ꯑꯃꯗꯤ ꯑꯀꯣꯏꯕ ꯆꯤꯡꯁꯤꯡꯗ ꯂꯝꯒꯤ ꯆꯌꯦꯠꯅꯕ ꯂꯩꯔꯤꯕ ꯑꯁꯤꯗ ꯅꯠꯇꯅ ꯇꯨꯡꯖꯣꯏ ꯑꯃꯗꯤ ꯖꯦꯁꯥꯃꯤꯅꯆꯤꯡꯕ ꯃꯐꯝꯁꯤꯡꯗ ꯅꯥꯒꯥꯂꯦꯟꯒ ꯂꯝꯒꯤ ꯆꯌꯦꯠꯅꯕ ꯂꯩꯗꯨꯅ ꯉꯥꯏꯍꯥꯛ ꯂꯩꯇꯅ ꯎꯪꯈꯠꯅꯔꯤꯕꯅꯤ꯫ ꯑꯗꯨꯒ ꯑꯇꯣꯞꯄ ꯄꯥꯎ ꯑꯃꯅ, ꯀꯣꯚꯤꯗ ꯚꯦꯛꯁꯤꯟ ꯀꯥꯞꯅꯕ ꯃꯣꯛ ꯗ꯭ꯔꯤꯜ ꯍꯧꯈ꯭ꯔꯦ꯫ ꯃꯅꯤꯄꯨꯔꯗ ꯀꯣꯚꯤꯗ ꯚꯦꯛꯁꯤꯟ ꯀꯥꯞꯊꯣꯛꯄ ꯍꯧꯅꯕꯒꯤ ꯃꯥꯡꯖꯧꯅꯕ ꯊꯧꯔꯥꯡ ꯑꯣꯏꯅ ꯉꯁꯤꯗꯒꯤ ꯍꯦꯜꯊ ꯗꯤꯄꯥꯔꯠꯃꯦꯟꯠꯅ ꯔꯤꯝꯁ, ꯁꯤꯖ ꯍꯣꯁꯄꯤꯇꯥꯜ ꯑꯃꯗꯤ ꯗꯤꯁꯇ꯭ꯔꯤꯛ ꯍꯣꯁꯄꯤꯇꯥꯜ ꯊꯧꯕꯥꯜ ꯌꯥꯎꯅ ꯏꯝꯐꯥꯜ ꯋꯦꯁ ꯑꯃꯁꯨꯡ ꯊꯧꯕꯥꯜ ꯗꯤꯁꯇ꯭ꯔꯤꯛꯇ ꯗ꯭ꯔꯥꯏ ꯔꯟ ꯚꯦꯛꯁꯤꯅꯦꯁꯟ, ꯍꯥꯏꯕꯗꯤ ꯀꯣꯚꯤꯗ-19 ꯚꯦꯛꯁꯤꯟ ꯀꯥꯞꯊꯣꯛꯅꯕꯒꯤ ꯃꯣꯛ ꯗ꯭ꯔꯤꯜ ꯃꯈꯜ ꯑꯃ ꯆꯠꯊꯕ ꯍꯧꯈ꯭ꯔꯦ꯫ ꯂꯝꯐꯦꯜꯄꯥꯠꯇ ꯂꯩꯕ ꯃꯦꯗꯤꯀꯦꯜ ꯗꯥꯏꯔꯦꯛꯇꯣꯔꯦꯠꯇ ꯄꯥꯡꯊꯣꯛꯄ ꯍꯞꯇꯥꯒꯤ ꯑꯣꯏꯕ ꯄ꯭ꯔꯦꯁ ꯕ꯭ꯔꯤꯐꯤꯡꯗ ꯋꯥꯐꯝ ꯑꯁꯤ ꯍꯦꯜꯊ ꯗꯥꯏꯔꯦꯛꯇꯔ ꯗꯥꯛꯇꯔ K ꯔꯥꯖꯣꯅ ꯂꯥꯎꯊꯣꯛꯂꯗꯨꯅ ꯍꯥꯏ, ꯁ꯭ꯇꯦꯠꯁꯤꯗ ꯀꯣꯚꯤꯗ-19ꯒꯤ ꯚꯦꯛꯁꯤꯟ ꯍꯦꯛ ꯂꯥꯛꯄꯒ ꯀꯥꯞꯊꯣꯛꯄ ꯍꯧꯕ ꯌꯥꯅꯕꯒꯤ ꯊꯧꯔꯥꯡꯁꯤꯡ ꯄꯥꯏꯈꯠꯄ ꯍꯧꯔꯦ꯫ ꯊꯧꯔꯥꯡꯁꯤꯡ ꯑꯁꯤꯒꯤ ꯃꯅꯨꯡ ꯆꯟꯅ ꯉꯁꯤ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯅ ꯂꯩꯕ ꯔꯤꯝꯁ, ꯁꯤꯖ ꯍꯣꯁꯄꯤꯇꯥꯜ, PHC ꯃꯦꯀꯣꯂꯥ, PHC ꯀꯛꯋꯥ ꯑꯃꯗꯤ CIC ꯁꯦꯛꯃꯥꯏ ꯑꯃꯁꯨꯡ ꯊꯧꯕꯥꯜ ꯗꯤꯁꯇ꯭ꯔꯤꯛꯀꯤ ꯑꯣꯏꯅ ꯗꯤꯁꯇ꯭ꯔꯤꯛ ꯍꯣꯁꯄꯤꯇꯥꯜ, ꯊꯧꯕꯥꯜ CIC ꯌꯥꯏꯔꯤꯄꯣꯛ, PIC ꯂꯤꯂꯣꯡ, PIC ꯋꯥꯡꯖꯤꯡ ꯑꯃꯗꯤ UPIC ꯊꯧꯕꯥꯜꯗ ꯗ꯭ꯔꯥꯏ ꯔꯟ ꯚꯦꯛꯁꯤꯅꯦꯁꯟ ꯆꯠꯊꯕ ꯍꯧꯈ꯭ꯔꯦ꯫ ꯗ꯭ꯔꯥꯏ ꯔꯟ ꯚꯦꯛꯁꯤꯅꯦꯁꯟ ꯄꯥꯡꯊꯣꯛꯄꯒꯤ ꯃꯔꯨꯑꯣꯏꯕ ꯃꯔꯝ ꯑꯁꯤ ꯁ꯭ꯇꯦꯠ ꯑꯁꯤꯗ ꯄꯥꯏꯈꯠꯀꯗꯧꯔꯤꯕ ꯀꯣꯚꯤꯗ-19 ꯚꯦꯛꯁꯤꯅꯦꯁꯟꯗ ꯐꯤꯖꯤꯕꯜ ꯑꯣꯏꯅ ꯑꯃꯗꯤ ꯂꯤꯡꯀꯦꯖ ꯐꯖꯅ ꯂꯩꯅ ꯆꯠꯊꯕ ꯌꯥꯅꯕꯅꯤ ꯍꯥꯏꯅ ꯃꯍꯥꯛꯅ ꯐꯣꯡꯗꯣꯛꯈꯤ꯫ UKꯗ ꯀꯣꯚꯤꯗꯀꯤ ꯑꯅꯧꯕ ꯁ꯭ꯇ꯭ꯔꯦꯟ ꯑꯃ ꯂꯥꯛꯂꯤꯕ ꯑꯁꯤꯒ ꯃꯔꯤ ꯂꯩꯅꯅ ꯏꯝꯐꯥꯜ ꯏꯟꯇꯔꯅꯦꯁꯅꯦꯜ ꯑꯦꯌꯥꯔꯄꯣꯔꯠꯁꯨ ꯁ꯭ꯇꯦꯠ ꯍꯦꯜꯊ ꯗꯤꯄꯥꯔꯠꯃꯦꯟꯠꯀꯤ ꯑꯣꯐꯤꯁꯤꯌꯦꯜꯁꯤꯡ ꯊꯝꯗꯨꯅ UKꯗꯒꯤ ꯂꯥꯛꯄ ꯑꯃꯗꯤ UK ꯐꯥꯎꯗꯨꯅ ꯂꯥꯛꯄ ꯄꯦꯁꯦꯟꯖꯔꯁꯤꯡ ꯁ꯭ꯀ꯭ꯔꯤꯅꯤꯡ ꯇꯧꯕꯒꯤ ꯊꯕꯛ ꯆꯠꯊꯔꯤ꯫ ꯅꯨꯃꯤꯠ ꯈꯔꯅꯤꯒꯤ ꯃꯃꯥꯡꯗ ꯏꯝꯐꯥꯜ ꯏꯟꯇꯔꯅꯦꯁꯅꯦꯜ ꯑꯦꯌꯥꯔꯄꯣꯔꯠꯇ UKꯗꯒꯤ ꯂꯥꯛꯄ ꯃꯤꯑꯣꯏ ꯑꯅꯤꯒꯤ ꯃꯅꯨꯡꯗ ꯑꯃ ꯀꯣꯚꯤꯗ ꯄꯣꯖꯤꯇꯤꯚ ꯑꯣꯏꯕꯗꯒꯤ ꯖꯦꯅꯤꯝꯁꯀꯤ BRDL ꯂꯦꯕꯣꯔꯦꯇꯔꯤꯅ ꯃꯍꯥꯛꯀꯤ ꯁꯦꯝꯄꯜ ꯂꯧꯗꯨꯅ ꯄꯨꯅꯦꯗ ꯂꯩꯕ ꯂꯦꯕꯣꯔꯦꯇꯔꯤꯗ ꯀꯣꯚꯤꯗꯀꯤ ꯑꯅꯧꯕ ꯁ꯭ꯇ꯭ꯔꯦꯟ ꯑꯣꯏꯕ꯭ꯔꯥ ꯈꯪꯗꯣꯛꯅꯕ ꯊꯥꯈ꯭ꯔꯦ ꯍꯥꯏꯅꯁꯨ ꯍꯦꯜꯊ ꯗꯥꯏꯔꯦꯛꯇꯔꯅ ꯐꯣꯡꯗꯣꯛꯈꯤ꯫ UKꯗꯒꯤ ꯂꯥꯛꯄ ꯀꯣꯚꯤꯗ ꯄꯣꯖꯤꯇꯤꯚ ꯑꯣꯏꯕ ꯃꯤꯑꯣꯏ ꯑꯗꯨꯒ ꯐ꯭ꯂꯥꯏꯠ ꯑꯃꯠꯇꯗ ꯇꯣꯡꯃꯤꯟꯅꯔꯛꯄ ꯑꯇꯣꯞꯄ ꯃꯤꯑꯣꯏ 12 ꯑꯃꯁꯨꯡ ꯃꯍꯥꯛꯀꯤ ꯏꯃꯨꯡ ꯃꯅꯨꯡ ꯑꯃꯁꯨꯡ ꯌꯨꯝ ꯊꯪꯅꯕꯗ ꯂꯩꯕ ꯃꯤꯑꯣꯏ 23ꯁꯨ RT-PCR test ꯇꯧꯕꯗ ꯂꯣꯏꯅꯃꯛ ꯅꯦꯒꯦꯇꯤꯚ ꯑꯣꯏꯈꯤ꯫ ꯃꯍꯥꯛꯅ ꯍꯥꯏ, ꯀꯣꯚꯤꯗꯀꯤ ꯑꯅꯧꯕ ꯁ꯭ꯇ꯭ꯔꯦꯟꯅ ꯅꯥꯕ ꯃꯤꯑꯣꯏꯁꯤꯡ ꯊꯝꯅꯕꯒꯤꯗꯃꯛꯇ RD wing ꯂꯝꯐꯦꯜꯄꯥꯠꯇ ꯏꯟꯁꯇꯤꯇ꯭ꯌꯨꯁꯅꯦꯜ ꯀ꯭ꯋꯥꯔꯦꯟꯇꯤꯟ ꯁꯦꯟꯇꯔ ꯑꯃ ꯍꯥꯡꯗꯣꯛꯂꯦ꯫ UKꯗꯒꯤ ꯂꯥꯛꯄ ꯀꯣꯚꯤꯗ ꯅꯦꯒꯦꯇꯤꯚ ꯑꯣꯏꯕ ꯃꯤꯑꯣꯏꯁꯤꯡꯁꯨ ꯍꯣꯝ ꯑꯥꯏꯁꯣꯂꯦꯁꯟꯗ ꯂꯩꯍꯟꯒꯅꯤ꯫ UKꯗꯒꯤ ꯍꯜꯂꯛꯄ ꯄꯦꯁꯦꯟꯖꯔꯁꯤꯡ ꯄꯣꯖꯤꯇꯤꯚ ꯑꯣꯏꯕ ꯌꯥꯎꯔꯕꯗꯤ ꯂꯝꯐꯦꯜꯄꯥꯠꯇ ꯂꯩꯕ RD ꯋꯤꯡꯗ ꯊꯝꯒꯅꯤ, ꯑꯗꯨꯒ ꯅꯦꯒꯦꯇꯤꯚ ꯑꯣꯏꯕꯁꯤꯡꯅ ꯍꯣꯝ ꯑꯥꯏꯁꯣꯂꯦꯁꯟ ꯇꯧꯒꯅꯤ ꯍꯥꯏꯅꯁꯨ ꯐꯣꯡꯗꯣꯛꯈꯤ꯫ ꯍꯧꯈꯤꯕ ꯅꯨꯃꯤꯠ 4ꯅꯤ ꯑꯁꯤꯗ ꯀꯣꯚꯤꯗꯀꯤ ꯄꯣꯖꯤꯇꯤꯚ ꯀꯦꯁ ꯃꯁꯤꯡ ꯍꯟꯊꯔꯛꯂꯦ ꯍꯥꯏꯅ ꯅꯨꯡꯉꯥꯏꯕ ꯐꯣꯡꯗꯣꯛꯂꯗꯨꯅ, ꯑꯍꯥꯟꯕ ꯁꯦꯔꯣ ꯁꯔꯚꯤꯂꯦꯟꯁ ꯔꯤꯄꯣꯔꯠꯀꯤ ꯃꯇꯨꯡ ꯏꯟꯅ ꯁ꯭ꯇꯦꯠ ꯑꯁꯤꯒꯤ ꯑꯣꯚꯔꯑꯣꯜ ꯁꯦꯔꯣ ꯄꯣꯖꯤꯇꯤꯚꯤꯇꯤ ꯔꯦꯠ ꯑꯁꯤ ꯆꯥꯗ 11 ꯑꯣꯏꯈꯤ꯫ ꯀꯣꯚꯤꯗ ꯂꯥꯏꯆꯠ ꯂꯥꯛꯁꯤꯟꯕ ꯉꯝꯅꯕ ꯃꯤꯄꯨꯝ ꯈꯨꯗꯤꯡꯃꯛꯅ ꯑꯃꯠꯇ ꯑꯣꯏꯅ ꯍꯣꯠꯅꯃꯤꯟꯅꯁꯤ ꯍꯥꯏꯔꯗꯨꯅ, ꯍꯦꯜꯊ ꯗꯥꯏꯔꯦꯛꯇꯔꯅ ꯃꯤꯌꯥꯝꯅ ꯃꯤ ꯑꯃꯒ ꯃꯤ ꯑꯃꯒꯒꯤ ꯃꯔꯛꯇ ꯐꯤꯠ 6 ꯂꯥꯞꯅ ꯂꯩꯕꯤꯌꯨ, ꯃꯥꯁꯛ ꯎꯞꯄꯤꯌꯨ ꯑꯃꯁꯨꯡ ꯁꯥꯄꯣꯟ ꯅꯣꯏꯗꯨꯅ ꯈꯨꯠ ꯁꯥ ꯇꯣꯏꯅ ꯍꯥꯝꯕꯤꯌꯨ ꯍꯥꯏꯕ ꯋꯥꯐꯝ ꯊꯝꯈꯤ꯫ State nodal officer, SNO immunisation, doctor TH ꯅꯕꯀꯤꯁꯣꯔꯅ ꯍꯥꯏ, ꯃꯅꯤꯄꯨꯔꯒꯤ ꯑꯣꯏꯅ ꯍꯧꯖꯤꯛ ꯐꯥꯎꯕꯗ ꯃꯤꯑꯣꯏ 42,638ꯗ ꯑꯍꯥꯟꯕꯒꯤ ꯑꯣꯏꯅ ꯀꯣꯚꯤꯗ ꯚꯦꯛꯁꯤꯟ ꯀꯥꯞꯊꯣꯛꯅꯕꯒꯤꯗꯃꯛꯇ ꯇꯥꯔꯒꯦꯠ ꯇꯧꯔꯤ꯫ ꯃꯅꯤꯄꯨꯔꯒꯤ ꯑꯣꯏꯅ ꯀꯣꯚꯤꯗ ꯚꯦꯛꯁꯤꯟ ꯀꯥꯞꯊꯣꯛꯅꯕꯒꯤꯗꯃꯛ ꯃꯅꯤꯄꯨꯔꯒꯤ ꯄꯤꯔꯤꯕ ꯑꯄꯨꯟꯕ ꯃꯤꯁꯤꯡ ꯑꯁꯤ 46,000ꯅꯤ ꯍꯥꯏꯅ ꯄꯜꯂꯗꯨꯅ, ꯅꯕꯀꯦꯁꯣꯔꯅ ꯁ꯭ꯇꯦꯠꯀꯤ ꯇꯥꯔꯒꯦꯠ ꯑꯁꯤ ꯍꯥꯟꯅꯗꯒꯤ ꯈꯔ ꯍꯦꯟꯒꯠꯂꯦ ꯑꯃꯗꯤ ꯃꯇꯨꯡ ꯇꯥꯔꯛꯄꯗꯁꯨ ꯈꯔꯒ ꯍꯦꯟꯒꯠꯂꯛꯄ ꯌꯥꯏ ꯍꯥꯏꯈꯤ꯫ ꯚꯦꯛꯁꯤꯟ ꯀꯥꯞꯊꯣꯛꯀꯗꯧꯔꯤꯕ ꯑꯁꯤꯒꯤꯗꯃꯛ ꯊꯧꯔꯥꯡ ꯑꯌꯥꯝꯕ ꯂꯣꯏꯁꯤꯜꯂꯛꯂꯦ ꯍꯥꯏꯕ ꯋꯥꯐꯝ ꯊꯝꯂꯗꯨꯅ, ꯃꯁꯤꯒ ꯃꯔꯤ ꯂꯩꯅꯕ ꯄꯣꯔꯇꯦꯜꯗ ꯑꯀꯨꯞꯄ ꯋꯥꯐꯝ ꯊꯥꯒꯠꯄꯗ ꯗꯤꯁꯇ꯭ꯔꯤꯛꯅ ꯑꯃ ꯑꯣꯏꯔꯒ ꯄꯤꯟ ꯀꯣꯗꯅ ꯑꯇꯣꯞꯄ ꯁ꯭ꯇꯦꯠꯀꯤ ꯑꯣꯏꯕꯅꯆꯤꯡꯕꯒꯤ ꯑꯄꯟꯕ ꯈꯔꯁꯨ ꯊꯦꯡꯅꯩ ꯍꯥꯏꯈꯤ꯫ ꯀꯣꯚꯤꯗ ꯚꯦꯛꯁꯤꯟ ꯄ꯭ꯔꯣꯒ꯭ꯔꯥꯝ ꯄꯥꯏꯈꯠꯄꯗ ꯚꯦꯛꯁꯤꯟ ꯁ꯭ꯇꯣꯔ ꯇꯧꯅꯕ ꯐꯦꯁꯤꯂꯤꯇꯤ ꯂꯩꯕ ꯇꯉꯥꯏ ꯐꯗꯦ꯫ ꯀꯣꯚꯤꯗ ꯚꯦꯛꯁꯤꯟꯁꯤꯡ ꯊꯨꯡꯂꯕꯒ ꯁ꯭ꯇꯣꯔ ꯇꯧꯗꯨꯅ ꯊꯝꯅꯕꯒꯤꯗꯃꯛꯇ ꯕꯦꯍꯤꯌꯥꯡꯅꯆꯤꯡꯕ ꯑꯊꯥꯞꯄ ꯃꯐꯝꯁꯤꯡ ꯌꯥꯎꯅ ꯁ꯭ꯇꯦꯠ ꯑꯁꯤꯒꯤ ꯑꯣꯏꯅ ꯀꯣꯜꯗ ꯆꯦꯟ ꯄꯣꯏꯟꯠ 126 ꯁꯦꯝ ꯁꯥꯗꯨꯅ ꯂꯩꯔꯦ ꯍꯥꯏꯈꯤ꯫ ꯁ꯭ꯇꯦꯠ ꯑꯁꯤꯗ ꯏꯟꯗꯤꯌꯥꯟ ꯒꯚꯔꯟꯃꯦꯟꯠꯅ ꯀꯣꯜꯗ ꯆꯦꯟ ꯈꯔ ꯃꯈꯥ ꯇꯥꯅ ꯊꯥꯗꯔꯛꯈꯤꯒꯅꯤ ꯍꯥꯏꯅ ꯄꯜꯂꯗꯨꯅ ꯏꯝꯃ꯭ꯌꯨꯅꯥꯏꯖꯦꯁꯟꯒꯤ SNO ꯑꯗꯨꯅ ꯚꯦꯛꯁꯤꯅꯦꯁꯟ ꯄ꯭ꯔꯣꯒ꯭ꯔꯥꯝꯗ ꯁꯤꯖꯤꯟꯅꯅꯕ ꯚꯦꯛꯁꯤꯅꯦꯁꯟ ꯚꯥꯟ 12ꯁꯨ ꯁꯦꯝ ꯁꯥꯗꯨꯅ ꯊꯝꯂꯦ ꯍꯥꯏꯔꯤ꯫ Additional Director, Public Health and State Epidemiologist Doctor Tomcha ꯈꯨꯃꯟꯅ UKꯗꯒꯤ ꯂꯥꯛꯄ ꯐ꯭ꯂꯥꯏꯠꯁꯤꯡ ꯏꯟꯗꯤꯌꯥꯗ ꯄꯥꯏꯔꯛꯄ ꯊꯤꯡꯂꯨꯔꯕ ꯃꯇꯨꯡ ꯆꯍꯤ ꯑꯁꯤꯒꯤ ꯖꯅꯋꯥꯔꯤ 8ꯗꯒꯤꯅ 31 ꯐꯥꯎꯕꯗ ꯑꯃꯨꯛ ꯄꯥꯏꯔꯛꯄ ꯍꯧꯔꯒꯅꯤ꯫ ꯃꯁꯤꯒꯤ ꯃꯇꯥꯡꯗ ꯂꯧꯈꯠꯀꯗꯕ ꯆꯦꯛꯁꯤꯟ ꯊꯧꯔꯥꯡꯒꯤ ꯁꯔꯨꯛ ꯑꯃ ꯑꯣꯏꯅ ꯃꯔꯤ ꯂꯩꯅꯕ ꯃꯤꯅꯤꯁꯇ꯭ꯔꯤꯅ SOP ꯁꯦꯝꯈ꯭ꯔꯦ ꯍꯥꯏꯈꯤ꯫ ꯃꯍꯥꯛꯅ ꯃꯈꯥ ꯇꯥꯔꯗꯨꯅ UKꯗꯒꯤ ꯅꯠꯇ꯭ꯔꯒ UK ꯐꯥꯎꯗꯨꯅ ꯂꯩꯕꯥꯛ ꯑꯁꯤꯗ ꯂꯥꯛꯄ ꯄꯦꯁꯦꯟꯖꯔꯁꯤꯡꯒꯤ ꯃꯊꯛꯇ ꯁ꯭ꯇꯦꯠ ꯈꯨꯗꯤꯡꯃꯛꯀꯤ ꯁꯔꯚꯤꯂꯦꯟꯁ ꯇꯤꯝꯅ ꯆꯦꯛꯁꯤꯟꯅ ꯌꯦꯡꯁꯤꯜꯂꯤ ꯑꯃꯗꯤ ꯁ꯭ꯇꯦꯠ ꯁ꯭ꯇꯦꯠꯁꯤꯡꯒꯤ ꯁꯔꯚꯤꯂꯦꯟꯁ ꯇꯤꯝꯁꯤꯡ ꯑꯃꯒ ꯑꯃꯒ ꯄꯥꯎ ꯄꯤꯅꯩ ꯍꯥꯏꯈꯤ꯫ UKꯗꯒꯤ ꯐ꯭ꯂꯥꯏꯠ ꯇꯣꯡꯗꯨꯅ ꯂꯥꯛꯄꯒ ꯃꯅꯤꯄꯨꯔ ꯌꯧꯗ꯭ꯔꯤꯉꯩꯗ ꯃꯈꯥ ꯂꯝꯕꯤꯗ ꯂꯥꯛꯂꯕꯁꯨ ꯈꯪꯂꯣꯏꯗꯕꯒꯤ ꯃꯔꯝ ꯂꯩꯇꯦ ꯍꯥꯏꯕ ꯋꯥꯐꯝ ꯊꯝꯂꯗꯨꯅ ꯁꯣꯏꯍꯟꯗꯅꯕ ꯊꯕꯛ ꯍꯧꯔꯦ ꯍꯥꯏꯅ ꯃꯈꯥ ꯇꯥꯈꯤ꯫ ꯑꯗꯨꯒ ꯑꯇꯣꯞꯄ ꯄꯥꯎ ꯑꯃꯅ, ꯇ꯭ꯔꯛꯅ ꯊꯣꯝꯕꯗ ꯅꯍꯥ ꯑꯃ ꯂꯩꯈꯤꯗ꯭ꯔꯦ꯫ ꯆꯍꯤ ꯍꯧꯕ ꯅꯨꯃꯤꯠꯀꯤ ꯅꯨꯡꯊꯤꯟ ꯄꯨꯡ 4ꯒ ꯃꯤꯅꯤꯠ 45 ꯔꯣꯝ ꯇꯥꯕꯗ ꯇꯤꯗꯤꯝ ꯂꯝꯕꯤꯒꯤ ꯃꯣꯏꯔꯥꯡ ꯈꯣꯏꯃꯨ ꯂꯩꯀꯥꯏ LCM ꯍꯥꯏ ꯁ꯭ꯀꯨꯜ ꯃꯄꯥꯗ ꯇꯥꯇꯥ ꯖꯦꯟ ꯃꯤꯅꯤ ꯇ꯭ꯔꯛꯅ ꯊꯣꯝꯕꯗ ꯍꯣꯟꯗꯥ ꯑꯦꯛꯇꯤꯚꯥ ꯁ꯭ꯀꯨꯇꯔ ꯇꯣꯡꯗꯨꯅ ꯂꯥꯛꯄ ꯃꯤꯑꯣꯏ ꯑꯃ ꯂꯩꯈꯤꯗ꯭ꯔꯦ꯫ ꯄꯨꯂꯤꯁꯅ ꯍꯥꯏ, ꯂꯩꯈꯤꯗ꯭ꯔꯕ ꯑꯗꯨ ꯃꯌꯥꯡ ꯏꯝꯐꯥꯜ ꯆꯕꯨꯡ ꯀꯝꯄꯅꯤ ꯃꯈꯥ ꯂꯩꯀꯥꯏꯗꯒꯤ ꯂꯥꯏꯐ꯭ꯔꯥꯛꯄꯝ ꯒꯨꯅꯤꯟ, ꯆꯍꯤꯅ 48, ꯑꯄꯣꯛꯄ ꯈꯣꯃꯩ꯫ ꯊꯧꯗꯣꯛ ꯑꯗꯨꯒꯤ ꯃꯇꯥꯡꯗ ꯃꯣꯏꯔꯥꯡ ꯄꯨꯂꯤꯁ ꯁ꯭ꯇꯦꯁꯟꯗ ꯀꯦꯁ ꯑꯃ ꯂꯧꯈꯠꯇꯨꯅ ꯊꯤꯖꯤꯟꯕꯒꯤ ꯊꯕꯛ ꯆꯠꯊꯕ ꯍꯧꯈ꯭ꯔꯦ꯫ ꯑꯃꯔꯣꯝꯗ, ꯇ꯭ꯔꯥꯐꯤꯛ ꯀꯟꯇ꯭ꯔꯣꯜ ꯄꯨꯂꯤꯁ ꯏꯝꯐꯥꯜ ꯋꯦꯁꯀꯤ SPꯒꯤ ꯃꯤꯠꯌꯦꯡ ꯃꯈꯥꯗ ꯃꯈꯥ ꯇꯥꯕ ꯑꯣꯐꯤꯁꯥꯔ ꯑꯃꯗꯤ ꯄꯥꯔꯁꯣꯅꯦꯜꯁꯤꯡꯅ ꯆꯍꯤ ꯂꯣꯏꯕ ꯑꯃꯗꯤ ꯆꯍꯤ ꯍꯧꯕ ꯅꯨꯃꯤꯠꯇ ꯗꯤꯁꯇ꯭ꯔꯤꯛ ꯑꯁꯤꯒꯤ ꯇꯣꯉꯥꯟ ꯇꯣꯉꯥꯟꯕ ꯃꯐꯝꯁꯤꯡꯗ ꯑꯈꯟꯅꯕ ꯗ꯭ꯔꯥꯏꯚ ꯑꯃ ꯆꯠꯊꯈꯤ꯫ ꯂꯝꯕꯤꯒꯤ ꯈꯨꯗꯣꯡꯊꯤꯕ ꯑꯃꯗꯤ ꯑꯇꯩ ꯄꯥꯝꯗꯕ ꯊꯧꯗꯣꯛꯁꯤꯡ ꯊꯣꯛꯇꯅꯕ ꯆꯠꯊꯈꯤꯕ ꯗ꯭ꯔꯥꯏꯚ ꯑꯗꯨꯒꯤ ꯃꯅꯨꯡꯗ ꯃꯣꯇꯣꯔ ꯚꯦꯍꯤꯀꯜꯒꯤ ꯆꯠꯅ ꯀꯥꯡꯂꯣꯟ ꯉꯥꯛꯇꯕꯒ ꯃꯔꯤ ꯂꯩꯅꯅ ꯒꯥꯔꯤ 400 ꯔꯣꯝ ꯐꯥꯒꯠꯇꯨꯅ ꯄꯨꯟꯅ ꯂꯨꯄꯥ 54,700 ꯔꯣꯝ ꯐꯥꯏꯟ ꯑꯣꯏꯅ ꯃꯤꯑꯣꯏꯁꯤꯡ ꯑꯗꯨꯗꯒꯤ ꯈꯣꯝꯒꯠꯈꯤ ꯍꯥꯏꯔꯤ꯫ ꯑꯔꯣꯏꯕꯗ ꯄꯥꯎꯕꯤ ꯂꯥꯏ ꯅ꯭ꯌꯨꯁ ꯔꯤꯗꯔꯒꯤ ꯚꯤꯗꯤꯑꯣꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫